Hello everyone, Sing. Maya from Jerry, Maya Nasisu Kaku, Matunda, Ado Blom Pore, Ado Maya Nasise, Ega Mamaga Ko. Mamaga Kuni say, I'm done, can toge, Mapana toge, Canada dentist, so the possession Laura K. Can I leave Mamagi Man, Hamia say, Nai, the Pubo. ꯑꯗꯨꯗꯨꯒꯤ ꯀꯩ ꯇꯧꯔꯦ ꯃꯌꯥꯗ ꯁ꯭ꯇꯤꯆꯇꯣ ꯂꯧꯊꯣꯛꯄꯅꯦꯀꯣ ꯑꯗꯨꯗꯨꯒꯤ ꯌꯨꯝ ꯆꯠꯂꯨꯒꯦ ꯑꯗꯣ ꯑꯉꯥꯡꯗꯤ ꯂꯩꯍꯧꯔꯅꯤ ꯌꯨꯝꯗ ꯑꯗꯨꯝ ꯃꯌꯥꯝꯅ ꯍꯣꯠꯅꯍꯧꯔꯅꯤ ꯑꯗꯣ ꯍꯧꯖꯤꯛꯁꯦ ꯃꯃꯥꯒ ꯑꯩꯈꯣꯏꯅꯤꯁꯦ ꯊꯣꯡꯅꯕ ꯇꯧꯒꯦ ꯑꯗꯣ ꯃꯌꯥꯝ ꯃꯊꯪ ꯃꯊꯪ ꯑꯗꯨꯝ ꯁꯤꯌꯥꯔ ꯇꯧꯔꯒꯦ ꯌꯦꯡꯃꯤꯟꯅꯁꯤ ꯃꯃꯥꯒ ꯑꯩꯈꯣꯏꯅꯤꯁꯦ ꯗꯦꯟꯇꯤꯁꯇ ꯂꯥꯛꯏ ꯍꯧꯖꯤꯛꯀꯣ ꯃꯃꯥꯒꯤ ꯅꯍꯥꯟꯒꯤ ꯃꯌꯥ ꯄꯣꯛꯈꯤꯕ ꯑꯗꯨꯗꯣ ꯀꯩꯅꯣ ꯇꯧꯅꯕꯩ ꯀꯔꯤꯌꯥ ꯃꯌꯥꯒꯤ ꯑꯩꯈꯣꯏꯒꯤ ꯀꯩꯅꯣ ꯁꯤꯂꯥꯏ ꯄꯣꯠꯈꯤꯕꯗꯣꯀꯣ ꯑꯗ ꯂꯧꯊꯣꯛꯈ꯭ꯔꯦꯕ ꯃꯃꯥꯁꯦ ꯌꯨꯝꯗꯅ ꯑꯉꯥꯡꯗꯣ ꯊꯅꯝꯃꯦ ꯁꯤꯟꯅꯔꯝꯃꯦ ꯉꯁꯤꯁꯦ ꯃꯌꯥꯝ ꯆꯠꯀꯗꯕ ꯂꯩ ꯀꯌꯥꯝ ꯀꯨꯏꯔꯕ ꯃꯇꯨꯡꯗꯁꯨ ꯑꯩꯈꯣꯏꯁꯦ ꯁꯨꯝ ꯆꯠꯇꯣꯏꯅꯤ ꯑꯗꯣ ꯃꯌꯥꯝ ꯃꯊꯪ ꯃꯊꯪ ꯑꯗꯨꯝ ꯁꯤꯌꯥꯔ ꯇꯧꯔꯛꯀꯦ ꯌꯦꯡꯃꯤꯟꯅꯁꯤ ꯁꯤ ꯃꯌꯥꯝ ꯌꯣꯜꯂꯦ ꯃꯪꯒ꯭ꯔꯥ ꯑꯉꯥꯡꯕꯗ ꯌꯣꯟꯗꯦꯅꯤ ꯑꯉꯧꯕꯅꯤ ꯍꯧꯖꯤꯛꯀꯤꯗ ꯑꯩꯈꯣꯏ ꯆꯧꯔꯦ ꯁꯤꯗ ꯉꯥꯏꯔꯤ ꯃꯃꯥꯒꯤ ꯀꯩꯅꯣ ꯇꯧꯕꯒꯤ ꯐꯝꯃꯤ ꯃꯤꯗꯥꯁꯤ ꯏꯄꯣꯡ ꯄꯣꯡꯈꯠꯄ ꯑꯗꯨꯃꯥꯏꯅ ꯇꯧꯋꯤ ꯃꯥꯏ ꯃꯌꯥꯝ ꯄꯨꯟꯅ ꯁꯥꯏꯀꯜ ꯃꯤ ꯂꯩꯅꯔꯤ ꯃꯌꯥꯝ ꯑꯩꯁꯦ ꯍꯧꯖꯤꯛꯁꯦ ꯀꯩꯅꯣ ꯇꯧꯋꯦ ꯑꯩꯈꯣꯏꯒꯤ ꯗꯦꯟꯇꯤꯁꯇꯩ ꯊꯣꯛꯑꯦ ꯃꯃꯥꯒ ꯑꯩꯈꯣꯏꯅꯤꯁꯦ ꯑꯗꯨꯒꯤ ꯀꯣꯟꯒꯤ ꯗꯨꯀꯥꯟ ꯑꯃꯨꯛ ꯑꯩꯈꯣꯏꯅꯤ ꯆꯪꯉꯦꯀꯣ ꯀꯣꯟꯒꯤ ꯗꯨꯀꯥꯟ ꯑꯃꯨꯛ ꯆꯪꯉꯦ ꯄꯣꯠ ꯆꯩ ꯈꯔ ꯂꯧꯒꯦꯅ ꯈꯥꯡ ꯅꯨꯡ ꯀꯔꯤ ꯀꯔꯥ ꯀꯣ ꯑꯗꯨꯗꯣ ꯍꯧꯖꯤꯛ ꯀꯩꯅꯣ ꯇꯧꯔꯦ ꯃꯃꯥ ꯀꯟꯅ ꯀꯩꯅꯣ ꯇꯧꯔꯤ ꯍꯧꯖꯤꯛꯁꯦ ꯌꯦꯡꯉꯨ ꯃꯥ ꯀꯟꯅ ꯄꯣꯠ ꯆꯩ ꯈꯜꯂꯤ ꯕꯥꯔꯒꯦꯅꯤꯡ ꯇꯧꯅꯔꯤ ꯑꯗꯣ ꯍꯧꯖꯤꯛꯁꯦ ꯑꯁꯦ ꯂꯧ ꯂꯣꯏꯔꯒ ꯑꯗꯨꯗꯩꯗꯤ ꯑꯩꯈꯣꯏꯁꯦꯀꯣ ꯌꯨꯝꯗ ꯑꯃꯨꯛ ꯆꯠꯂꯅꯤ ꯑꯗꯨꯝ ꯆꯠꯂꯒ ꯑꯗꯨꯗꯩ ꯑꯃꯨꯛ ꯂꯣꯏꯁꯤꯜꯂꯒ ꯑꯃꯨꯛ ꯑꯗꯨꯝ ꯆꯠꯇꯣꯔꯤꯅꯤ ꯑꯗꯣ ꯃꯌꯥꯝ ꯃꯊꯪ ꯃꯊꯪ ꯑꯗꯨꯝ ꯁꯤꯌꯥꯔ ꯇꯧꯔꯒꯦ ꯌꯦꯡꯃꯤꯟꯅꯁꯤ ꯃꯌꯥꯝ ꯀꯩꯅꯣ ꯇꯧꯔꯦ ꯀꯩ ꯕꯖꯥꯔꯗꯒꯤ ꯍꯜꯂꯛꯑꯦ ꯋꯥꯔꯦ ꯑꯩꯈꯣꯏ ꯃꯃꯥꯁꯨ ꯄꯣꯠ ꯆꯩ ꯂꯧꯔꯛꯑꯦ ꯄꯣꯠ ꯆꯩ ꯄꯣꯠ ꯆꯩ ꯂꯧꯔꯛꯄꯗ ꯀꯩꯅꯣꯅꯤꯗ ꯈꯥꯡꯅꯤꯀꯣ ꯌꯣꯠꯀꯤ ꯈꯥꯡ ꯂꯧꯔꯛꯄꯅꯦꯕꯀꯣ ꯑꯗꯨꯗꯗꯤ ꯃꯌꯥꯝ ꯍꯧꯖꯤꯛꯁꯦ ꯑꯩꯈꯣꯏ ꯌꯨꯝꯗ ꯆꯪꯉꯛꯑꯦ ꯌꯨꯝ ꯆꯪꯉꯦ ꯍꯧꯖꯤꯛꯁꯦ ꯌꯣꯠꯀꯤ ꯈꯥꯡꯗꯁꯨ ꯎꯠꯂꯛꯀꯦ ꯑꯗꯨꯗꯒꯤꯗꯤ ꯉꯁꯤꯁꯦꯀꯣ ꯑꯩꯅ ꯗꯦꯂꯤꯚꯔꯤ ꯑꯣꯏꯔ ꯃꯇꯨꯡꯗ ꯏꯆꯥꯅꯨꯄꯤꯁꯦ ꯑꯍꯥꯟꯕ ꯌꯨꯝꯗ ꯄꯨꯔ ꯆꯠꯇꯣꯏꯅꯤꯀꯣ ꯑꯩꯈꯣꯏ ꯔꯥꯅꯤꯄꯨꯔ ꯌꯨꯝꯗ ꯑꯍꯥꯟꯕ ꯉꯁꯤꯁꯦ ꯏꯆꯥꯅꯨꯄꯤꯁꯦ ꯄꯨꯔ ꯆꯠꯇꯣꯏꯅꯤ ꯏꯆꯥꯅꯨꯄꯤꯁꯦ ꯊꯥ ꯑꯃ ꯈꯤꯇꯪ ꯍꯦꯜꯂꯦꯀꯣ ꯊꯥ ꯑꯃ ꯈꯤꯇꯪ ꯍꯦꯜꯂꯦ ꯊꯥ ꯑꯃ ꯃꯈꯥꯏꯁꯨ ꯐꯥꯗ꯭ꯔꯤ ꯈꯤꯇꯪ ꯍꯦꯜꯂꯦ ꯑꯗꯣ ꯍꯧꯖꯤꯛꯁꯦ ꯑꯗꯨꯝ ꯑꯩꯁꯨꯀꯣ ꯈꯤꯇꯪ ꯍꯥꯏꯗꯤ ꯊꯥ ꯑꯃ ꯐꯥꯔꯕꯅꯤꯅ ꯀꯩꯅꯣ ꯇꯧꯕꯁꯨ ꯈꯤꯇꯪ ꯌꯥꯔꯦꯀꯣ ꯆꯠꯄꯒꯤ ꯑꯗꯨꯗꯨꯅ ꯍꯧꯖꯤꯛ ꯌꯨꯝꯗ ꯆꯠꯂꯨꯒꯦ ꯑꯩ ꯀꯩꯅꯣ ꯇꯧꯕ ꯃꯇꯨꯡꯗꯒꯤꯗꯤ ꯑꯃꯐꯥꯎ ꯀꯩꯅꯣ ꯇꯧꯗ꯭ꯔꯤꯑꯕꯀꯣ ꯆꯠꯇ꯭ꯔꯤ ꯌꯨꯝꯗ ꯑꯗꯨꯅꯤ ꯃꯌꯥꯝ ꯑꯗꯣ ꯌꯦꯡꯃꯤꯟꯅꯁꯤ ꯏꯆꯥꯅꯨꯄꯤꯁꯦ ꯑꯍꯥꯟꯕ ꯌꯨꯝꯗ ꯄꯨꯔ ꯆꯠꯇꯣꯏꯅꯤꯀோ ꯑꯗꯣ ꯃꯊꯪ ꯃꯊꯪ ꯑꯗꯨꯝ ꯌꯦꯡꯃꯤꯟꯅꯁꯤ ꯑꯗꯣ ꯌꯦꯡꯍꯜꯂꯛꯀꯦ ꯃꯌꯥꯝꯗ ꯁꯤꯌꯥꯔ ꯇꯧꯔꯛꯀꯦ ꯑꯗꯣ ꯍꯧꯖꯤꯛꯁꯦꯀꯣ ꯂꯩꯔꯛꯄ ꯈꯥꯡꯗꯣ ꯀꯣꯟꯅ ꯑꯗꯨꯝ ꯎꯠꯂꯛꯑꯒꯦ ꯑꯗꯣ ꯃꯌꯥꯝ ꯌꯦꯡꯃꯤꯟꯅꯁꯤ ꯃꯊꯪ ꯃꯊꯪ ꯑꯗꯣ ꯃꯌꯥꯝ ꯑꯩꯈꯣꯏꯁꯦ ꯍꯧꯖꯤꯛꯁꯦ ꯌꯨꯝꯗꯒꯤ ꯊꯣꯛꯂꯛꯑꯦ ꯏꯆꯥꯅꯨꯄꯤꯁꯦ ꯁꯤꯗ ꯇꯨꯝꯃꯤ ꯏꯆꯥꯅꯨꯄꯤꯁꯦ ꯑꯍꯥꯟꯕ ꯃꯌꯨꯝ ꯆꯠꯇꯣꯏꯅꯤ ꯌꯨꯝ ꯆꯠꯇꯣꯏꯅꯤ ꯑꯗꯣ ꯃꯌꯥꯝ ꯕꯕꯥꯕꯨꯗꯤ ꯉꯁꯥꯏ ꯉꯟꯇꯥ ꯆꯠꯈ꯭ꯔꯦꯕꯀꯣ ꯍꯧꯖꯤꯛ ꯑꯩꯈꯣꯏ ꯄꯣꯠ ꯆꯩ ꯎꯔꯕ ꯃꯅꯤꯡꯗꯒ ꯈꯣꯡꯗ꯭ꯔꯨꯝ ꯑꯆꯧꯕ ꯑꯁꯥꯡꯕ ꯑꯃꯒ ꯄꯨꯔ ꯆꯠꯂꯤꯁꯤ ꯎꯔꯕ ꯆꯥꯅꯕꯤ ꯏꯆꯥꯅꯨꯄꯥꯒ ꯕꯣꯕꯣꯛꯒ ꯃꯃꯥꯒ ꯀꯩꯇꯥꯔꯦ ꯃꯅꯤꯡꯗ ꯑꯩꯈꯣꯏ ꯃꯃꯥꯡꯗ ꯑꯩꯈꯣꯏ ꯄꯤꯁꯤꯁꯦ ꯑꯁꯤꯒ ꯇꯨꯝꯃꯦ ꯃꯥꯗꯤ ꯇꯨꯝꯃꯒ ꯆꯠꯂꯦ ꯑꯗꯣ ꯃꯌꯥꯝ ꯍꯧꯖꯤꯛꯁꯦ ꯌꯨꯝꯗ ꯆꯠꯂꯤ ꯌꯨꯝ ꯌꯧꯔꯒ ꯑꯃꯨꯛ ꯌꯦꯡꯍꯜꯂꯛꯀꯦ ꯃꯌꯥꯝ ꯑꯩꯈꯣꯏ ꯃꯆꯥꯁꯦ ꯇ꯭ꯌꯨꯁꯟ ꯂꯣꯏꯔꯒ ꯆꯠꯂꯤꯅꯤ ꯍꯧꯖꯤꯛ ꯌꯨꯝꯗ ꯁꯤꯠꯕꯦꯜ ꯐꯥ ꯌꯥꯗ꯭ꯔꯦ ꯑꯉꯥꯡꯅ ꯑꯉꯥꯡꯁꯤꯅ ꯒꯥꯔꯤ ꯁꯤꯠꯕꯦꯜ ꯐꯥꯕ ꯌꯥꯗ꯭ꯔꯦ ꯑꯄꯤꯛꯄ ꯌꯥꯎꯔꯕꯅꯤꯅ ꯑꯗꯨꯅꯤ ꯃꯌꯥꯝ ꯍꯧꯖꯤꯛꯁꯦ ꯌꯨꯝꯗ ꯆꯠꯂꯤ ꯑꯗꯣ ꯃꯌꯥꯝ ꯃꯊꯪ ꯃꯊꯪ ꯁꯤꯌꯥꯔ ꯇꯧꯔꯛꯀꯦ ꯌꯦꯡꯃꯤꯟꯅꯁꯤ जय हनुमान जय श्री राम जय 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 सोमदना महादेव ले ꯑꯩꯈꯣꯏꯁꯦ ꯍꯧꯖꯤꯛꯁꯦ ꯌꯨꯝ ꯌꯧꯁꯜꯂꯛꯇꯣꯔꯦ ꯈꯤꯇꯪꯗ ꯉꯥꯏꯔꯦ ꯌꯨꯝ ꯌꯧꯁꯜꯂꯛꯇꯣꯔꯦ ꯆꯠꯂꯤꯁꯦ
Ichana ba sa gai tong ya da bagi oningi ga khoningi ga AC bo tha da AC ga tha di ma lo AC tha da bo आधा लीटर की एक मम तंग पिरो ने आधा लीटर Kayam ako zi yum sange ꯑꯩꯈꯣꯏꯒꯤ ꯕ꯭ꯂꯦꯛꯁꯤꯒ ꯕꯣꯛꯁꯔꯒ ꯉꯥꯛꯇ ꯂꯩꯔꯦ ꯑꯩꯈꯣꯏ ꯌꯨꯝ ꯌꯧꯔꯦ ꯑꯩꯈꯣꯏ ꯌꯨꯝ ꯌꯧꯔꯦ ꯃꯄꯨꯕꯣꯛꯀꯤ ꯐꯃꯨꯡꯗ ꯃꯆꯥꯊꯣꯏꯕꯤꯁꯦ ꯍꯤꯞꯄꯤ ꯏꯃꯥ ꯏꯄꯦꯝꯃ ꯁꯪꯕꯗ ꯌꯦꯡꯉꯨ ꯃꯁꯛꯁꯦ ꯌꯨꯝ ꯌꯧꯔꯦ ꯑꯩꯈꯣꯏ ꯈꯪꯉꯤ ꯁꯣꯔꯤ hello ma'am ꯉꯁꯥꯏ ꯌꯨꯝꯗ ꯑꯩꯈꯣꯏ ꯆꯪꯉꯛꯂꯒ ꯇꯧꯔꯦꯀꯣ ꯑꯗꯣ ꯏꯃꯨꯡ ꯃꯅꯨꯡꯁꯦ ꯃꯣꯠꯄꯅ ꯂꯣꯏꯔꯝꯃꯦ ꯀꯩꯅꯣ ꯍꯥꯏꯗꯤ ꯀꯩꯅꯣꯒꯤ ꯀꯔꯤ ꯑꯩꯁꯦꯀꯣ ꯑꯩꯈꯣꯏ ꯂꯣꯡꯄꯨꯔꯗ ꯂꯩꯕꯅꯤꯅ ꯑꯗꯨꯗꯨꯒꯤ ꯀꯩꯅꯣ ꯇꯧꯔꯦ ꯑꯩꯒꯤ ꯏꯄꯥꯝꯒꯤ ꯃꯃꯥꯃꯨ ꯂꯩꯔꯝꯃꯦ ꯑꯩꯁꯦꯀꯣ ꯁꯪꯗꯅ ꯑꯗꯨꯗꯤ ꯃꯃꯥꯃꯨ ꯆꯠꯈ꯭ꯔꯒ ꯑꯃꯨꯛ ꯑꯩꯈꯣꯏꯒꯤ ꯔꯥꯅꯤꯄꯨꯔꯒꯤ ꯃꯃꯥꯃꯨ ꯂꯥꯛꯑꯦꯀꯣ ꯑꯗꯨꯅ ꯑꯗꯨꯝ ꯑꯥꯗ ꯃꯃꯥ ꯍꯣꯏꯁꯨ ꯄꯨꯟꯅ ꯄꯄꯥ ꯃꯃꯥ ꯍꯣꯏ ꯄꯨꯟꯅ ꯂꯩꯃꯤꯟꯅꯕ ꯑꯥꯗꯀꯣ ꯁꯤꯜꯆꯔꯗꯀꯣ ꯑꯗꯨꯗꯨꯒꯤ ꯀꯩꯅꯣ ꯇꯧꯅ ꯑꯗꯨꯝ ꯀꯩꯅꯣ ꯇꯧꯕꯅꯤꯅ ꯑꯩꯈꯣꯏꯁꯦ ꯂꯥꯛꯇꯕ ꯀꯨꯏꯔꯦ ꯍꯥꯏꯗꯤ ꯄꯄꯥ ꯃꯃꯥꯕꯨꯗꯤ ꯃꯔꯛ ꯃꯔꯛꯇ ꯆꯠꯊꯣꯛ ꯆꯠꯁꯤꯟ ꯇꯧꯔꯒꯁꯨ ꯑꯩꯗꯤ ꯑꯃꯕꯨ ꯗꯦꯂꯤꯚꯔꯤ ꯃꯃꯥꯡꯗꯒꯤ ꯌꯨꯝꯗ ꯂꯥꯛꯇꯕꯗꯨꯅ ꯍꯧꯖꯤꯛ ꯑꯉꯥꯡꯁꯦ ꯀꯩꯅꯣ ꯇꯧ ꯂꯣꯏꯔꯒ ꯉꯁꯤ ꯂꯥꯛꯏꯅꯦꯕꯀꯣ ꯏꯃꯨꯡꯁꯦ ꯃꯣꯠꯄꯅ ꯆꯥꯏꯕ ꯂꯣꯏꯔꯝꯃꯦ ꯂꯣꯏꯁꯤꯟꯕ ꯈꯔ ꯑꯗꯨꯝ ꯂꯣꯏꯁꯤꯟꯕ ꯈꯣꯠꯆꯤꯟꯕ ꯑꯗꯨꯝ ꯈꯔ ꯀꯟꯊꯣꯛ ꯀꯟꯁꯤꯟ ꯇꯧꯕꯗ ꯃꯇꯝꯗꯣ ꯑꯗꯨꯝ ꯊꯦꯡꯉꯦꯕꯀꯣ ꯋꯥꯁꯨ ꯋꯥꯔꯦ ꯑꯉꯥꯡꯁꯤꯁꯨ ꯅꯤꯡꯉꯥꯏꯀꯣ ꯀꯩꯅꯣ ꯃꯈꯨꯠꯁꯦ ꯈꯔ ꯈꯪꯒꯠꯂꯛꯄꯒꯤ ꯊꯝꯕ ꯌꯥꯗꯕꯒꯤ ꯑꯗꯨꯃꯥꯏꯅ ꯃꯑꯣꯡꯁꯨ ꯑꯗꯨꯝ ꯇꯧꯋꯦꯕꯀꯣ ꯑꯗꯨꯅꯤ ꯃꯌꯥꯝ ꯍꯧꯖꯤꯛꯁꯦ ꯋꯥꯅ ꯍꯧꯖꯤꯛꯁꯦ ꯀꯩꯅꯣ ꯇꯧꯅ ꯂꯩ ꯏꯆꯥꯅꯨꯄꯤꯁꯤꯅ ꯁꯤꯒ ꯑꯩꯒꯤ ꯇꯝꯄꯥꯛꯁꯤꯒ ꯐꯝꯃꯒ ꯍꯥꯏꯍꯟꯅ ꯂꯩꯔꯤꯁꯤꯒꯀꯣ ꯁꯤꯒ ꯂꯩꯔꯦ ꯃꯥꯁꯦ ꯁꯤꯒꯁꯦꯀꯣ ꯑꯩꯉꯣꯟꯗ ꯁꯨꯃꯥꯏꯅ ꯇꯧꯅ ꯍꯥꯏꯍꯟꯅ ꯂꯩꯔꯤꯕꯀꯣ ꯁꯨꯃꯥꯏꯅ ꯇꯧꯅ ꯂꯩꯔꯦ ꯃꯥꯁꯦ ꯀꯞꯇꯦꯇꯅꯤ ꯇꯧꯔꯤꯁꯦ ꯀꯞꯇꯦꯇꯅꯤ hello ma'am ꯌꯨꯝꯗ ꯂꯩꯉꯩꯗ ꯚꯤꯗꯤꯑꯣꯒ ꯑꯝꯇ ꯀꯥꯞꯄ ꯉꯝꯃꯛꯇꯦ ꯍꯥꯏꯁꯤꯗꯤꯀꯣ ꯑꯗꯨ ꯂꯩꯔꯛꯄꯁꯤꯁꯨ ꯅꯣꯡꯃ ꯅꯤꯅꯤꯇꯪꯒꯤ ꯂꯩꯔꯛꯄꯅꯤꯅ ꯀꯩꯅꯣ ꯇꯧꯗ꯭ꯔꯦ ꯑꯗꯣ ꯃꯃꯥꯁꯦ ꯂꯣꯏꯅ ꯂꯥꯛꯀꯅꯤ ꯇꯧꯔꯒ ꯂꯥꯛꯇ꯭ꯔꯦ ꯂꯩꯍꯧꯔꯦ ꯃꯃꯥꯁꯦꯀꯣ ꯑꯗꯨꯗ ꯃꯃꯥꯅ ꯑꯗꯨꯝ ꯂꯥꯛꯀꯅꯤ ꯑꯗꯣ ꯑꯩꯈꯣꯏꯁꯦ ꯑꯃꯨꯛ ꯍꯜꯂꯦ ꯌꯨꯝ ꯆꯠꯂꯦ ꯍꯥꯏꯁꯦ ꯑꯃꯨꯛ ꯆꯠꯂꯦ ताई मचा ताई ꯑꯗꯨꯗ ꯑꯩꯈꯣꯏꯁꯦ ꯑꯃꯨꯛ ꯌꯨꯝꯗ ꯍꯜꯂꯦ ꯔꯣꯡꯄꯨꯔꯗ ꯑꯗꯣ ꯃꯌꯥꯝ ꯚꯤꯗꯤꯑꯣꯁꯦ ꯃꯈꯥ ꯇꯥꯅ ꯀꯨꯝꯕꯤꯍꯣꯜꯂꯛꯀꯦ ꯌꯨꯝ ꯌꯧꯔꯛꯑꯒ ꯑꯃꯨꯛ ꯍꯧꯖꯤꯛ ꯂꯝꯕꯦꯟ ꯆꯠꯂꯤ ꯂꯥꯏ ꯈꯨꯔꯨꯝꯕ ꯑꯩ ꯏꯆꯥꯅꯨꯄꯥꯅ ꯇꯧꯔꯤꯁꯨ ꯑꯗꯣ ꯐꯤꯒ ꯑꯝꯇ ꯍꯣꯡꯗꯣꯔꯛꯇꯦ ꯌꯨꯝꯗ ꯁꯦꯠꯄ ꯐꯤ ꯑꯗꯨꯝ ꯁꯦꯠꯂ ꯑꯗꯨꯝ ꯂꯥꯛꯑꯦ ꯑꯩꯈꯣꯏꯁꯦ ꯁꯥꯕꯒ ꯑꯦꯛꯗꯝ ꯀꯩꯅꯣ ꯇꯧꯕꯒꯀꯣ ꯕꯤꯠꯀꯁꯦ ꯄꯥꯡꯕꯒ ꯉꯝꯗꯦ ꯍꯥꯏꯁꯤꯅꯤ ꯑꯉꯥꯡꯒꯤ ꯃꯔꯣꯟ ꯑꯃ ꯇꯨꯝ ꯐꯪꯗꯕꯒ ꯖꯣꯏ ꯃꯣꯏ ꯀꯩꯅꯣ ꯆꯦꯟꯕꯒꯤ ꯑꯗꯨꯅꯤ ꯃꯌꯥꯝ ꯃꯈꯥ ꯇꯥꯅ ꯑꯗꯨꯝ ꯌꯦꯡꯍꯜꯂꯒꯦ ꯌꯦꯡꯃꯤꯟꯅꯁꯤ ꯅꯣꯡꯁꯨ ꯆꯨꯊꯔꯛꯑꯦ ꯍꯧꯖꯤꯛ ꯈꯔ ꯄꯤꯛꯅꯤꯛ ꯆꯥꯒꯅꯤ ꯍꯥꯏꯕꯅꯦ ꯕꯕꯥ ꯆꯥꯅꯤ ꯅ꯭ꯌꯨ ꯏꯌꯔ ꯃꯇꯝꯗ ꯆꯥꯅꯤ ꯄꯤꯛꯅꯤꯛꯇꯣ ꯅꯣꯡ ꯆꯨꯊꯔꯦ ꯍꯧꯖꯤꯛꯁꯦ ꯅꯣꯡꯄꯣꯛ ꯈꯔ ꯇꯥꯔꯦ ꯈꯔ ꯏꯪꯊꯔꯛꯀꯗꯕ ꯑꯗꯨꯃꯥꯏꯅ ꯃꯥꯜꯂꯦ ꯃꯌꯥꯝ ꯑꯩꯈꯣꯏꯁꯦ ꯌꯨꯝ ꯆꯪꯉꯦꯀꯣ ꯌꯨꯝ ꯆꯪꯉꯦ ꯅꯣꯡꯁꯨ ꯆꯨꯕꯅ ꯆꯪꯉꯛꯄ ꯃꯇꯝꯗꯁꯨ ꯒꯥꯔꯤꯗꯤ ꯀꯨꯝꯗꯕ ꯅꯣꯡꯅ ꯆꯣꯠꯂꯦ ꯈꯔ ꯑꯉꯥꯡꯕꯨꯗꯤ ꯐꯖꯅ ꯀꯩꯅꯣ ꯇꯧꯔꯒ ꯐꯤꯅ ꯀꯨꯝꯁꯤꯜꯂꯒ ꯄꯨꯁꯜꯂꯛꯑꯦ ꯑꯗꯣ ꯃꯌꯥꯝ ꯑꯗꯣ ꯑꯩꯒꯤ ꯚꯤꯗꯤꯑꯣꯁꯦ ꯃꯇꯥꯡꯁꯦ ꯂꯣꯏꯁꯤꯜꯂꯒꯦ ꯌꯨꯝꯁꯨ ꯆꯪꯉꯛꯑꯦ ꯏꯆꯥꯅꯨꯄꯥꯁꯤꯒ ꯂꯩꯔꯦ ꯑꯗꯣ ꯀꯩꯅꯣ ꯇꯧꯔꯦ ꯀꯔꯤ ꯍꯥꯏ ꯌꯨꯝ ꯆꯠꯂꯨꯔꯦ ꯏꯆꯥꯅꯨꯄꯤꯁꯦ ꯑꯍꯥꯟꯕ ꯌꯨꯝꯗ ꯄꯨꯔꯨꯔꯦ ꯌꯥꯝ ꯅꯨꯡꯉꯥꯏꯔꯦ ꯃꯌꯥꯝ ꯄꯨꯝꯅꯃꯛꯁꯨ ꯂꯥꯛꯅꯀꯣ ꯑꯉꯥꯡꯁꯤ ꯌꯦꯡꯅꯀꯣ ꯃꯌꯥꯝ ꯎꯍꯧꯗꯕ ꯀꯩꯅꯣ ꯇꯧꯍꯧꯗꯕ ꯃꯌꯥꯝꯗꯨꯁꯨꯀꯣ ꯂꯥꯛꯅꯀꯣꯅ ꯌꯦꯡꯉꯝꯃꯦ ꯑꯗꯣ ꯌꯥꯝ ꯅꯨꯡꯉꯥꯏꯔꯦ ꯌꯨꯝ ꯆꯠꯂꯨꯕꯗ ꯑꯗꯣ ꯀꯩ ꯍꯥꯏꯅꯤ ꯑꯉꯥꯡꯒꯤ ꯁ꯭ꯀꯨꯜ ꯂꯩꯕꯅꯤꯅ ꯀꯨꯝ ꯍꯜꯂꯛꯑꯦ ꯑꯗꯨꯅꯤ ꯃꯌꯥꯝ ꯃꯊꯪ ꯑꯗꯨꯝ ꯚꯤꯗꯤꯑꯣꯁꯦ ꯉꯝꯃꯛꯄ ꯃꯇꯝꯗ ꯑꯗꯨꯝ ꯁꯤꯌꯥꯔ ꯇꯧꯔꯛꯀꯦ ꯁꯦ ꯕꯥꯏ ꯑꯦꯕ꯭ꯔꯤꯋꯥꯟ ꯕꯥꯏ ꯑꯗꯣ ꯃꯌꯥꯝ ꯅꯨꯡꯁꯤꯕꯗꯨꯅ ꯑꯩ ꯆꯦꯅꯦꯜꯁꯤꯕꯨ ꯂꯥꯏꯛ ꯁꯕꯁꯀ꯭ꯔꯥꯏꯕ ꯁꯤꯌꯥꯔ ꯇꯧꯕꯤꯌꯨ ꯀꯃꯦꯟꯇꯁꯨ ꯑꯗꯨꯝ ꯍꯥꯏꯕꯤꯔꯝꯃꯨ ꯅꯨꯡꯉꯥꯏꯇꯦꯅ ꯃꯌꯥꯝꯁꯦ ꯍꯥꯏ ꯇꯧꯖꯔꯒꯦ ꯕꯥꯏ